ꯑꯗꯨꯅꯤ ꯌꯥꯈꯝ, ꯃꯩꯇꯩ ꯃꯆꯥ ꯑꯩꯈꯣꯏꯗꯤ ꯁ꯭ꯔꯤ ꯒꯣꯕꯤꯟꯗꯒꯤ ꯃꯅꯥꯏꯅꯤꯗꯣ꯫ ꯌꯥꯝꯕꯨꯡ꯫ ꯁ꯭ꯔꯤ ꯒꯣꯕꯤꯟꯗ꯫ ꯁ꯭ꯔꯤ ꯒꯣꯕꯤꯟꯗꯅ ꯌꯥꯗ꯭ꯔꯤ, ꯑꯗꯨꯅꯅꯤ꯫ ꯌꯥꯝꯕꯨꯡ꯫ ꯁ꯭ꯔꯤ ꯒꯣꯕꯤꯟꯗ, ꯁ꯭ꯔꯤ ꯒꯣꯕꯤꯟꯗ꯫ ꯏꯇꯥꯎ, ꯑꯩ ꯑꯋꯥꯒꯤ ꯂꯥꯡꯁꯤ ꯌꯥꯎꯔꯔꯣꯏ꯫ ꯌꯥꯝꯕꯨꯡꯒꯤ ꯌꯥꯇ꯭ꯔꯥꯁꯤꯁꯨ ꯌꯥꯔꯔꯣꯏ꯫ ꯏꯇꯥꯎ꯫ ꯁ꯭ꯔꯤ ꯒꯣꯕꯤꯟꯗꯒ ꯏꯇꯥꯎꯈꯣꯏ ꯑꯋꯥꯒꯤ ꯂꯥꯡꯁꯤ ꯊꯦꯡꯅꯔꯦ꯫ ꯏꯇꯥꯎ꯫ ꯆꯤꯡꯃꯤ ꯃꯆꯥ ꯑꯃꯥꯡꯕ ꯑꯩꯗꯤ ꯆꯠꯄꯤꯔꯒꯦ, ꯏꯇꯥꯎ꯫ ꯅꯠꯇꯦ, ꯏꯇꯥꯎ, ꯆꯠꯄ ꯌꯥꯗꯦ, ꯏꯇꯥꯎ꯫ ꯏꯇꯥꯎ, ꯏꯇꯥꯎ, ꯆꯠꯄ ꯌꯥꯗꯦꯅꯦ, ꯏꯇꯥꯎ꯫ ꯏꯇꯥꯎ꯫ ꯌꯥꯗꯦꯅꯦ, ꯏꯇꯥꯎ꯫ ꯑꯩꯅ ꯈꯥꯝꯃꯤꯅꯦ, ꯏꯇꯥꯎ꯫ ꯑꯩꯅ ꯌꯥꯗꯦꯅꯦ, ꯏꯇꯥꯎ꯫ ꯄꯣꯛꯂꯛꯐꯝꯁꯨ ꯈꯪꯗꯕ, ꯍꯧꯔꯛꯐꯝꯁꯨ ꯎꯗꯕ, ꯃꯤꯒꯤ ꯂꯥꯏꯅꯤꯡ ꯋꯥꯏꯔꯒ, ꯃꯤꯒꯤ ꯂꯣꯟꯆꯠ ꯇꯝꯂꯒ, ꯑꯆꯧ ꯃꯆꯥ ꯑꯃꯥꯡ ꯑꯁꯦꯡ ꯃꯃꯜ ꯇꯣꯉꯥꯟ ꯇꯣꯉꯥꯟ ꯈꯥꯏꯗꯣꯛꯄ ꯅꯋꯥ ꯂꯧꯗꯦ ꯑꯩꯅ꯫ ꯏꯌꯥ, ꯃꯆꯤꯟ ꯃꯋꯥ ꯍꯩ ꯍꯦꯜꯂ ꯅꯍꯥ ꯂꯝꯁꯤꯗ ꯆꯤꯡꯃꯤ ꯇꯝꯃꯤ ꯈꯥꯏꯔꯝꯗꯦ꯫ ꯍꯥ, ꯃꯤꯇꯩ ꯍꯥꯏꯕꯗꯨ ꯇꯣꯉꯥꯟ ꯇꯣꯉꯥꯟ ꯂꯩꯔꯝꯗꯦ꯫ ꯏꯇꯥꯎ꯫ ꯌꯦꯛ ꯁꯂꯥꯏ ꯇꯔꯦꯠꯀꯤ ꯉꯝꯈꯩꯗ ꯅꯤꯡꯊꯧ ꯑꯃꯃꯝ ꯄꯥꯟꯅꯗꯨꯅ ꯄꯨꯟꯅ ꯆꯥꯔꯧ ꯃꯔꯧꯅ ꯇꯤꯟꯅꯗꯨꯅ ꯂꯩꯔꯝꯃꯤꯅ꯫ ꯏꯇꯥꯎ꯫ ꯃꯗꯨ ꯐꯥꯎꯕꯗꯨꯅꯁꯨ ꯉꯁꯤꯗꯤ ꯃꯤꯇꯩꯅ ꯄꯨꯝꯅꯃꯛꯇꯒꯤ ꯁꯦꯝꯕ ꯍꯦꯜꯂꯦ꯫ ꯅꯠꯇ꯭ꯔꯣ? ꯑꯃꯥꯡ ꯑꯁꯦꯡꯒꯤ ꯋꯥ ꯅꯠꯇꯦ꯫ ꯌꯥꯝꯕꯨꯡ꯫ ꯅꯈꯣꯏ ꯑꯁꯦꯡꯕꯅꯦ꯫ ꯑꯗꯨꯒ ꯃꯁꯤꯃꯁꯨ ꯈꯪꯖꯧ꯫ ꯑꯩꯒꯤ ꯏꯃꯥꯅ ꯑꯩꯕꯨ ꯇꯝꯕꯤꯗꯨꯅ ꯃꯤꯇꯩ ꯅꯈꯣꯏꯒꯤ ꯃꯩꯍꯧꯔꯣꯜꯒꯤ ꯋꯥꯔꯤ ꯄꯨꯝꯕ ꯑꯩꯗꯤ ꯂꯣꯏꯅ ꯈꯪꯕꯤꯕꯅꯦ꯫ ꯏꯇꯥꯎ꯫ ꯑꯗꯨꯉꯩ ꯀꯣꯔꯐꯨ ꯆꯤꯡꯊꯛꯇ ꯂꯩꯌꯥꯝ ꯆꯤꯡꯅ ꯂꯩꯁꯦꯝꯉꯩꯗ ꯈꯨꯟꯗ꯭ꯔꯤꯉꯩ ꯃꯄꯨꯒꯤ ꯌꯥꯊꯪ ꯇꯨꯡꯏꯟꯅ ꯑꯁꯤꯕꯅ ꯂꯩꯁꯦꯝꯃꯤ, ꯍꯔꯥꯕꯅ ꯊꯨꯒꯥꯏꯈꯤ꯫ ꯍꯔꯥꯕꯒꯤ ꯊꯧꯑꯣꯡꯕꯨ ꯅꯣꯡꯊꯥꯡ ꯂꯩꯃꯅ ꯈꯧꯈꯥꯡꯈꯤ꯫ ꯂꯩꯁꯦꯝꯕꯒꯤ ꯃꯊꯧꯕꯨ ꯈꯨꯠꯅ ꯁꯥꯅ ꯊꯦꯠꯅ ꯃꯇꯧ ꯇꯝꯕ ꯍꯧꯕꯗ ꯅꯈꯣꯏ ꯑꯩꯈꯣꯏ ꯄꯨꯝꯕꯒꯤ ꯖꯒꯣꯏ ꯈꯨꯊꯦꯛ ꯍꯧꯔꯛꯈꯤ꯫ ꯏꯇꯥꯎ꯫ ꯍꯔꯥꯕ ꯍꯥꯏꯕꯗꯣ ꯃꯇꯝ ꯑꯗꯨꯒꯤ ꯅꯣꯡꯄꯣꯛ ꯅꯤꯡꯊꯧ ꯃꯥꯄꯨꯅꯤ꯫ ꯅꯣꯡꯊꯥꯡ ꯂꯩꯃ ꯍꯥꯏꯕꯗꯨꯅ ꯄꯥꯟꯊꯣꯏꯒꯤ ꯏꯃꯥꯅꯤ ꯉꯁꯤꯗꯤ꯫ ꯑꯗꯨꯒ ꯑꯁꯤꯕ ꯍꯥꯏꯕꯗꯨꯅ ꯅꯈꯣꯏ ꯑꯩꯈꯣꯏ ꯄꯨꯝꯕꯒꯤ ꯏꯊꯧ ꯁꯅꯥꯃꯍꯤ ꯃꯥꯄꯨꯅꯤꯗ꯫ ꯏꯇꯥꯎ꯫ ꯅꯈꯣꯏꯅ ꯆꯤꯡꯃꯤꯅꯤ ꯍꯥꯏꯔꯤꯕ ꯀꯕꯨꯏ ꯇꯥꯡꯈꯨꯜ ꯃꯌꯣꯜ ꯃꯣꯁꯥꯡ ꯂꯝꯀꯥꯟ ꯑꯅꯥꯜ ꯌꯦꯛ ꯁꯂꯥꯏ ꯇꯔꯦꯠꯀꯤ ꯃꯅꯨꯡ ꯆꯠꯄ ꯉꯥꯛꯇꯅꯤꯅ꯫ ꯏꯇꯥꯎ, ꯇꯣꯛꯂꯁꯤ, ꯁꯥꯎꯕꯤꯔꯅꯨ꯫ ꯀꯩꯗꯧꯕꯒꯤ ꯏꯇꯥꯎ? ꯅꯈꯣꯏꯅ ꯃꯤꯇꯩꯅꯤ, ꯃꯤꯇꯩꯅꯤ ꯍꯥꯏꯔꯒ ꯇꯝꯄꯥꯛ ꯂꯝꯗ ꯈꯨꯟꯗꯥꯕ ꯃꯇꯝ ꯑꯃꯗ ꯃꯤꯇꯩꯁꯨ ꯆꯤꯡꯃꯤ ꯃꯆꯥ ꯑꯣꯏꯔꯝꯃꯤꯅ꯫ ꯅꯈꯣꯏ ꯈꯪꯖꯕ꯭ꯔꯥ? ꯂꯨꯋꯥꯡ ꯍꯥꯏꯕ ꯌꯦꯛꯁꯤꯕꯨ ꯀꯔꯤ ꯂꯝꯗ ꯇꯥꯔꯝꯕꯒꯦ? ꯁꯦꯂꯣꯏ ꯂꯝꯃꯥꯏ ꯍꯥꯏꯕꯁꯤꯅ ꯀꯗꯥꯏ ꯐꯥꯎꯕ ꯆꯤꯡꯉꯝꯕꯒꯦ? ꯑꯗꯨꯉꯩ ꯎꯔꯥ ꯀꯧꯊꯣꯛꯄꯒꯤ ꯃꯄꯥꯔꯤ ꯅꯥꯎꯊꯤꯡꯈꯣꯡ ꯍꯣꯡꯂꯦꯟ ꯃꯤꯑꯣꯏ ꯈꯨꯟꯖꯥꯎꯄꯅ ꯂꯃꯥꯏ ꯆꯤꯡꯗ ꯈꯨꯟꯗꯥꯕ ꯂꯃꯥꯏ ꯆꯤꯅꯨ ꯄꯨꯇꯉꯥ ꯂꯧꯍꯟꯕ ꯅꯥꯎꯊꯤꯡꯈꯣꯡ ꯇꯣꯞꯄ ꯃꯍꯥꯛꯅ ꯅꯤꯡꯊꯧ ꯐꯝꯕꯥꯜ ꯀꯥꯔꯝꯗꯥꯏ ꯂꯨꯋꯥꯡꯃꯥꯀꯤ ꯃꯁꯥꯏꯀꯣꯜ ꯃꯀꯨꯕꯤ ꯆꯤꯡꯗ ꯂꯥꯛꯇꯨꯅ ꯂꯨꯋꯥꯡ ꯅꯤꯡꯊꯧ ꯄꯨꯟꯁꯤꯕꯗ ꯆꯪꯖ ꯐꯝꯕꯥꯜ ꯂꯣꯝꯗ ꯇꯝꯈꯤꯕ꯫ ꯏꯇꯥꯎ꯫ ꯑꯗꯨꯗꯤ ꯃꯤꯇꯩ ꯅꯤꯡꯊꯧꯒꯤ ꯒꯨꯔꯨꯗꯤ ꯂꯨꯋꯥꯡ ꯅꯤꯡꯊꯧꯅ ꯑꯣꯏꯐꯝ ꯊꯣꯛꯇꯕ꯭ꯔꯥ? ꯏꯇꯥꯎ, ꯆꯨꯝꯂꯦ, ꯇꯣꯛꯂꯁꯤ꯫ ꯏꯇꯥꯎ, ꯅꯪꯅ ꯏꯄꯥ ꯏꯄꯨꯒꯤ ꯄꯔꯩ ꯍꯟꯕꯗ ꯊꯣꯏꯅ ꯊꯧꯅꯥ ꯍꯥꯞꯂꯛꯂꯦ꯫ ꯇꯣꯛꯂꯁꯤ, ꯀꯩꯗꯧꯕꯒꯤ ꯏꯇꯥꯎ? ꯑꯁꯨꯝꯅ ꯑꯩꯈꯣꯏꯅ ꯃꯤꯔꯥꯡꯗ ꯂꯥꯏꯅꯤꯡ ꯂꯧꯔꯨꯔꯦ, ꯁꯦꯡꯂꯕꯅꯤ ꯍꯥꯏꯗꯨꯅ ꯁꯤꯃꯤꯟꯅꯔꯝꯗꯥꯏ ꯃꯇꯝꯗ ꯃꯤꯅꯥꯏ ꯑꯣꯏꯃꯤꯟꯅꯗꯨꯅ ꯆꯥꯃꯤꯟꯅ ꯐꯥꯎꯕ ꯌꯥꯗꯕ ꯃꯥꯡꯉꯦ ꯍꯥꯏꯗꯨꯅ ꯏꯟꯊꯣꯛꯄ꯫ ꯃꯤꯇꯩꯔꯣꯟꯗ ꯇꯝꯕ ꯅꯈꯣꯏꯕꯨ ꯍꯦꯛ ꯊꯤ ꯇꯨꯀꯠꯆꯩ꯫ ꯌꯥꯈꯝ! ꯏꯇꯥꯎ, ꯌꯥꯕꯨꯡ꯫ ꯏꯇꯥꯎ, ꯇꯣꯛꯑꯁꯤ꯫ ꯁꯥꯎꯕꯤꯔꯅꯨ, ꯀꯩꯗꯧꯕꯒꯤ ꯏꯇꯥꯎ? ꯅꯣꯡꯄꯣꯛ ꯅꯤꯡꯊꯧ ꯃꯍꯥꯛꯁꯨ ꯇꯥꯡꯈꯨꯜ ꯄꯥꯈꯪ ꯍꯨꯏꯗꯣꯛꯁꯥ꯫ ꯉꯁꯤꯒꯤꯅ ꯁꯤꯔꯣꯏ ꯆꯤꯡ, ꯃꯇꯝꯗꯨꯒꯤꯅ ꯁꯦꯔꯣꯏ ꯆꯤꯡ, ꯆꯤꯡꯁꯥꯡꯗꯨꯒꯤ ꯅꯥꯄꯣꯝꯗ ꯏꯃꯥ ꯄꯥꯟꯊꯣꯏꯕꯤ ꯃꯍꯥꯛꯅ ꯂꯃꯥꯏ ꯅꯨꯔꯥꯕꯤ ꯑꯣꯏꯗꯨꯅ ꯄꯨꯈꯝ ꯁꯟꯖꯥ ꯇꯔꯦꯠ, ꯏꯔꯣꯏ ꯃꯆꯤ ꯇꯔꯦꯠ, ꯁꯟꯖꯥ ꯃꯆꯤ ꯇꯔꯦꯠ, ꯃꯐꯝ ꯑꯃꯗ ꯄꯨꯊꯣꯛꯃꯤꯟꯅ ꯃꯄꯥ ꯃꯄꯨ ꯄꯨꯟꯕꯒꯤ ꯈꯨꯗꯝ ꯆꯥꯡꯗꯝ ꯌꯦꯡꯅꯕ ꯃꯤꯇꯩ ꯅꯈꯣꯏꯒꯤ ꯂꯥꯏ ꯍꯔꯥꯎꯕꯒꯤ ꯇꯥꯡꯈꯨꯜ ꯁꯥꯕꯒꯤ ꯀꯨꯝꯍꯩꯗ ꯃꯌꯦꯛ ꯁꯦꯡꯅ ꯁꯥꯅꯩꯅ꯫ ꯋꯥꯗꯨꯅ ꯀꯅꯥꯅ ꯍꯥꯏꯔꯤꯕ? ꯑꯁꯤꯇ ꯅꯠꯇꯦꯅ꯫ ꯅꯈꯣꯏꯅ ꯃꯤꯒꯤ ꯂꯥꯏꯅꯤꯡ ꯋꯥꯏꯕꯒꯤ ꯃꯤꯒꯤ ꯈꯣꯡꯖꯣꯝ ꯊꯣꯛꯄꯒꯤ ꯀꯧꯕꯅꯤꯅ꯫ ꯑꯅꯥ ꯆꯪꯉꯨ ꯁꯅꯨꯁꯤ ꯈꯥ ꯃꯥꯏꯀꯩ ꯄꯨꯔꯤꯕ ꯈꯥꯅ ꯆꯥꯎꯕ ꯋꯥꯡꯕ꯭ꯔꯦꯟꯒꯤ ꯇꯥꯂꯣꯏꯅꯤꯅ ꯀꯥꯎꯕ꯭ꯔꯥ? ꯏꯇꯥꯎ꯫ ꯇꯝꯄꯥꯛ ꯂꯝꯗ ꯇꯥꯔꯤꯕ ꯍꯌꯦꯡ ꯈꯨꯟꯖꯥ ꯀꯥꯡꯕꯨꯁꯨ ꯃꯌꯣꯟ ꯂꯝꯀꯥ ꯉꯥꯡꯂꯤꯅ꯫ ꯏꯇꯥꯎ꯫ ꯇꯤꯚꯤ ꯑꯩꯈꯣꯏꯁꯨ ꯈꯪꯉꯤ꯫ ꯅꯈꯣꯏꯒꯤ ꯅꯅꯤꯡꯊꯧ ꯆꯔꯥꯏꯔꯣꯡꯕ ꯃꯥꯒꯤ ꯋꯥ ꯂꯥꯔꯩ ꯂꯥꯊꯨꯞꯄ ꯃꯍꯤꯄꯒꯤ ꯄꯩꯀꯠꯆꯟꯗ꯭ꯔ ꯃꯍꯥꯔꯥꯖꯅ ꯆꯤꯡꯐꯝ ꯈꯣꯡꯕ ꯑꯣꯟꯗꯨꯅ ꯀꯔꯤꯒꯤ ꯒꯪꯒꯥ ꯇꯨꯔꯦꯜꯗ ꯁꯤꯈꯤꯕ? ꯀꯥꯏꯅ ꯆꯤꯡꯒꯤ ꯎꯀꯛꯅ ꯅꯈꯣꯏꯒꯤ ꯒꯣꯕꯤꯟꯗ ꯂꯥꯏꯕꯨ ꯁꯥꯈꯤꯕ? ꯑꯁꯤꯕꯨꯁꯨ ꯈꯪꯖꯧꯋꯣ꯫ ꯉꯁꯤ ꯃꯤꯇꯩ ꯂꯩꯕꯥꯛꯅ ꯆꯍꯤ ꯀꯌꯥ ꯑꯋꯥꯒꯤ ꯃꯈꯨꯠꯇ ꯂꯩꯕꯥꯛ ꯈꯨꯟꯗꯥ ꯀꯥꯟꯁꯤꯜꯂꯤꯕꯁꯦ ꯃꯤꯇꯩꯅ ꯑꯁꯦꯡꯕ ꯁꯥꯔꯛꯄꯗꯒꯤ, ꯃꯤꯒꯤ ꯂꯥꯏꯅꯤꯡ ꯋꯥꯏꯔꯛꯄꯗꯒꯤ, ꯏ ꯂꯥꯟꯅꯔꯛꯄ ꯌꯥꯎꯗꯅ ꯃꯔꯩꯄꯥꯛꯀꯤ ꯅꯨꯡꯁꯤꯗ ꯅꯤꯡꯊꯧ ꯐꯝꯕꯥꯜꯗ ꯀꯜꯂꯛꯄꯗꯒꯤ ꯑꯣꯏꯍꯜꯂꯛꯄ ꯉꯥꯛꯇꯅꯦ꯫ ꯆꯤꯡꯅꯨꯡ ꯇꯝꯅꯨꯡ ꯄꯨꯟꯗ꯭ꯔꯕ, ꯂꯩꯃꯤꯟ ꯂꯝꯕꯤ ꯇꯣꯉꯥꯜꯂꯕ, ꯉꯁꯤ ꯈꯨꯟꯗꯥ ꯂꯥꯟꯁꯤꯕꯁꯤꯒꯨꯝ ꯑꯋꯥꯒꯤ ꯃꯈꯨꯠꯇ ꯅꯠꯇ꯭ꯔꯕꯁꯨ ꯂꯩꯕꯥꯛ ꯀꯌꯥꯒꯤ ꯃꯈꯨꯠꯇ ꯇꯣꯏꯅ ꯈꯨꯟꯗꯥ ꯂꯥꯟꯁꯤꯕꯗꯤ ꯀꯌꯥꯔꯛ ꯈꯟꯅ ꯂꯥꯛꯈꯤꯅꯤ꯫ ꯑꯩ ꯆꯠꯀꯦꯀꯣ꯫ ꯏꯇꯥꯎ, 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 ꯏꯇꯥꯎ꯫